ꯍꯦꯜꯂꯣ, ꯑꯁꯂꯥꯝ ꯑꯂꯩꯀꯨꯝ꯫ ꯊꯣꯛꯂꯦ ꯁꯐꯔꯗ꯫ ꯃꯌꯥꯝ ꯀꯔꯝ ꯀꯔꯝ ꯇꯧꯅꯔꯤꯒꯦ? ꯃꯅꯤꯄꯨꯔꯁꯤꯗꯤ ꯅꯦꯠ ꯂꯩꯇ꯭ꯔꯦꯗ ꯈꯪꯉꯤꯗ꯫ ꯃꯅꯤꯄꯨꯔ ꯅꯦꯠ ꯂꯣꯏꯈ꯭ꯔꯦ꯫ ꯃꯅꯤꯄꯨꯔ ꯅꯦꯠ ꯑꯩ ꯋꯥꯈꯜꯗ ꯖꯅꯋꯥꯔꯤ, ꯐꯦꯕ꯭ꯔꯨꯋꯥꯔꯤ, ꯃꯥꯔꯆꯇ ꯈꯔ ꯍꯥꯡꯕ ꯌꯥꯏ꯫ ꯑꯗꯨꯏ ꯃꯃꯥꯡꯗ ꯍꯥꯡꯒꯅꯤ ꯍꯥꯏꯕꯗꯤ ꯊꯥꯖꯗ꯭ꯔꯦ꯫ ꯏꯃꯥ, ꯁꯤꯗꯁꯨ ꯀꯩꯅꯣꯅꯦ ꯇꯧꯔꯝꯃꯤꯁꯦ? ꯀꯔꯤꯅꯣ ꯇꯧꯔꯤꯁꯦ? ꯀꯔꯤꯝꯇ ꯒ꯭ꯌꯥꯟ ꯑꯃ ꯇꯥꯗ꯭ꯔꯦ꯫ ꯖꯥꯝꯒ ꯇ꯭ꯔꯥꯐꯤꯛꯀ ꯑꯃꯒ ꯑꯃꯒ꯫ ꯃꯌꯥꯝ ꯗꯨꯋꯥ ꯇꯧ, ꯑꯦꯌꯥꯔꯄꯣꯔꯠ ꯆꯠꯂꯤꯕꯅꯤ꯫ ꯀꯩꯅꯣꯝꯒꯤ ꯃꯤ ꯑꯃ ꯂꯥꯛꯏ, ꯑꯩꯈꯣꯏꯒꯤ ꯆꯩꯅꯥꯒꯤꯅꯤ, ꯅꯨꯄꯤꯅꯤ, ꯑꯣꯅꯔꯅꯤ ꯀꯝꯄꯅꯤꯒꯤ꯫ ꯑꯩꯈꯣꯏ ꯀꯝꯄꯅꯤꯗ ꯚꯤꯖꯤꯠ ꯂꯥꯛꯏꯕꯅꯤ꯫ ꯑꯗꯨ ꯂꯧꯕ ꯆꯠꯀꯦ ꯍꯥꯏꯅ ꯊꯣꯛꯏꯕꯅꯤ ꯑꯦꯌꯥꯔꯄꯣꯔꯠꯇ꯫ ꯃꯥꯏ ꯒꯥꯔꯤꯁꯤ ꯑꯍꯜꯕꯅꯤꯍꯦ꯫ ꯑꯦꯛꯁꯟ ꯍꯥꯏꯕ꯭ꯔꯥ ꯀꯔꯤ ꯍꯥꯏ, ꯍꯣꯟꯗꯥꯏꯒꯤ꯫ ꯀꯅꯥ ꯀꯅꯥ ꯂꯩꯕꯒꯦ? ꯀꯅꯥꯝꯇ ꯂꯩꯇ꯭ꯔꯣ? ꯁꯣꯝꯗ ꯂꯥꯟꯅ ꯑꯃ ꯋꯥꯌꯣꯡ ꯑꯃ ꯆꯥꯗ꯭ꯔꯤꯕ, ꯑꯗꯣꯝꯗꯅ ꯅꯦꯠ ꯊꯤꯡꯕ, ꯃꯥꯗ꯭ꯔꯩꯗꯤ ꯃꯤꯑꯣꯏ ꯈꯔ ꯑꯃꯅꯕꯨ ꯈꯣꯡꯕ꯫ ꯂꯥꯟꯁꯤ ꯃꯑꯣꯡ ꯑꯃ ꯌꯥꯝꯁꯨ ꯊꯤꯅ ꯆꯥꯗ꯭ꯔꯦꯅꯦ, ꯂꯥꯟ ꯈꯨꯇꯧꯁꯦ꯫ ꯌꯥꯝ ꯁꯥꯊꯤꯅ ꯏꯔꯥꯛꯇꯒꯤꯁꯨ ꯂꯥꯟꯃꯤ ꯆꯪꯁꯤꯜꯂꯛꯂꯦ, ꯏꯔꯥꯟꯗꯒꯤꯁꯨ ꯂꯥꯟꯃꯤ ꯆꯪꯁꯤꯜꯂꯛꯂꯦ, ꯃꯥꯗ꯭ꯔꯦ ꯂꯦꯕꯅꯟꯗꯒꯤꯁꯨ ꯂꯥꯟꯃꯤ ꯆꯪꯁꯤꯜꯂꯛꯂꯦ, ꯆꯪꯁꯤꯜꯂꯛꯂꯒ ꯍꯧꯖꯤꯛ ꯁꯤꯔꯤꯌꯥꯒꯤ ꯑꯥꯔꯃꯤꯒ ꯄꯨꯂꯞꯅ ꯇꯧꯔꯒ ꯍꯧꯖꯤꯛ ꯃꯈꯣꯏꯅ ꯑꯂꯦꯞꯄꯣꯗꯨ ꯊꯥꯗꯣꯛꯂꯒ ꯁꯣꯝꯗ ꯍꯣꯝꯁ ꯍꯥꯏꯅꯁꯨ ꯁꯤꯇꯤ ꯑꯃꯁꯨ ꯂꯩ, ꯃꯥꯗ꯭ꯔꯦ ꯍꯃꯥ ꯍꯥꯏꯅꯁꯨ ꯁꯤꯇꯤ ꯑꯃ ꯂꯩ, ꯑꯗꯨ ꯌꯧꯁꯤꯜꯂꯛꯀꯗꯧꯔꯦ꯫ ꯃꯈꯣꯏꯒꯤ ꯂꯥꯟ ꯍꯧꯔꯤꯕ ꯀꯥꯡꯕꯨꯁꯤꯅ ꯆꯪꯁꯤꯜꯂꯛꯏꯁꯦ ꯁꯤꯔꯤꯌꯥ ꯃꯅꯨꯡꯁꯤꯗ꯫ ꯑꯗꯨꯒꯤ ꯃꯊꯛꯇ ꯂꯦꯕꯅꯟ ꯕꯣꯔꯗꯔꯗ ꯁꯤꯁꯐꯥꯌꯔꯁꯤꯒꯤ ꯑꯀꯥꯏꯕ ꯊꯕꯛ ꯈꯔ ꯇꯧꯔꯦ꯫ ꯂꯥꯟꯁꯦ ꯑꯃꯨꯛꯀ ꯍꯧꯈꯤꯕ ꯇꯥꯔꯦ ꯍꯤꯖꯕꯨꯜꯂꯥꯒ꯫ ꯁꯤꯁꯐꯥꯌꯔꯒꯤ ꯃꯇꯨꯡ ꯏꯟꯅ ꯆꯠꯇ꯭ꯔꯦ ꯖꯁꯥ ꯊꯕꯛꯁꯨ꯫ ꯂꯥꯟꯁꯦ ꯇꯥꯔꯕ ꯑꯃꯨꯛꯀ꯫ ꯍꯤꯖꯕꯨꯜꯂꯥꯒꯤ ꯃꯊꯛꯇ꯫ ꯁꯥꯎꯗꯤ ꯑꯔꯕꯁꯤ ꯏꯪꯕ ꯍꯧꯔꯦ, ꯏꯆꯤꯟ ꯏꯅꯥꯎꯁꯤꯡ, ꯐꯖꯅ ꯏꯪꯕ ꯍꯧꯔꯦ, ꯁꯨꯊꯤꯅ ꯏꯪꯕ ꯍꯧꯔꯦ꯫ ꯅꯨꯡꯗꯥꯡ AC ꯊꯥꯗ꯭ꯔꯁꯨ ꯌꯥꯔꯦ꯫ ꯅꯍꯥꯟ ꯑꯃꯈꯛꯇꯅꯤ ꯅꯣꯡ ꯆꯨꯈꯤꯕ, ꯑꯃꯨꯛ ꯅꯣꯡ ꯆꯨꯕꯗꯨꯅ, ꯅꯣꯡ ꯆꯨꯕꯩ ꯃꯃꯥꯡ ꯐꯥꯎꯕ AC ꯃꯊꯧ ꯇꯥꯔꯝꯃꯤ, ꯅꯣꯡ ꯆꯨꯈꯤꯕꯗꯒꯤ ꯄꯨꯔꯥ ꯀꯩꯅꯣꯝ ꯑꯣꯏꯈ꯭ꯔꯦ꯫ ꯑꯩꯈꯣꯏꯒꯤ ꯄꯨꯔꯥ ꯑꯏꯪ ꯊꯥꯗꯣ ꯄꯨꯔꯥ ꯆꯪꯈ꯭ꯔꯦ꯫ ꯑꯌꯨꯛ ꯖꯦꯀꯦꯠ ꯑꯊꯥꯕꯅ, ꯍꯧꯖꯤꯛ ꯅꯨꯡꯊꯤꯜ ꯈꯖꯤꯛꯇꯪ ꯁꯥꯏ, ꯑꯗꯨ ꯑꯣꯏꯔꯁꯨ ꯑꯩ AC ꯊꯥꯔꯒ ꯖꯦꯀꯦꯠꯁꯤ ꯂꯤꯠꯆꯜꯂꯤꯕꯅꯤ꯫ ꯑꯗꯨ ꯍꯣꯔꯦꯟ ꯑꯃꯨꯛꯀ ꯑꯁꯔ ꯌꯧꯈꯤꯕꯗꯒꯤ ꯑꯃꯨꯛꯀ ꯏꯪꯈ꯭ꯔꯅꯤ ꯂꯣꯏꯅ꯫ ꯁ꯭ꯋꯥꯏ ꯂꯥꯎꯃꯩ꯫ ꯁꯤꯅ ꯁꯥꯎꯗꯤꯗ ꯏꯪꯕ ꯍꯧꯈ꯭ꯔꯗꯤ ꯁꯥꯊꯤ ꯌꯥꯕ, ꯑꯩꯈꯣꯏꯒꯤ ꯀꯁꯥꯔ, ꯑꯩꯈꯣꯏꯒꯤ ꯑꯁꯥꯝ, ꯑꯩꯈꯣꯏ ꯃꯅꯤꯄꯨꯔꯗ ꯏꯪꯕꯗꯣ, ꯑꯗꯨ ꯈꯔ ꯌꯧꯕ ꯌꯥꯔꯣꯏ꯫ ꯁꯤꯗ ꯏꯪꯕꯁꯤꯗꯤ ꯏꯃꯥ ꯏꯄꯦꯝꯃ ꯑꯣꯕꯁꯇꯥ ꯈꯔꯥꯕꯅꯤ꯫ ꯃꯌꯥꯝ ꯍꯥꯏꯔꯒ ꯍꯥꯏꯅꯤ ꯑꯗꯨꯝ, ꯅꯥꯁꯤꯔ ꯚꯥꯏꯅ ꯑꯗꯨꯝ ꯑꯣꯏꯗꯕ ꯉꯥꯡꯂꯦ ꯍꯥꯏꯅ꯫ ꯏꯁ, ꯏꯪꯕ ꯀꯥꯟꯗ ꯑꯗꯨꯛ ꯁꯥꯊꯤꯅ ꯏꯪꯉꯤ ꯍꯥꯏꯕꯗꯣ, ꯍꯤꯇꯥꯔꯅꯤ, ꯑꯩꯈꯣꯏꯗꯨꯅ ꯍꯤꯇꯥꯔ ꯆꯝꯗꯥꯕ꯫ ꯑꯩꯈꯣꯏꯗꯨꯅ ꯅꯥꯂꯞ ꯈꯛꯇꯪ ꯃꯩ ꯂꯥꯡ ꯇꯤꯛꯂꯒ ꯑꯗꯨꯝ ꯎ ꯈꯔ ꯊꯥꯔꯦ, ꯋꯥ ꯈꯔ ꯊꯥꯔꯒ ꯅꯥꯞꯇꯪ ꯁꯥꯒꯠꯍꯜꯂꯒ, ꯁꯤꯗꯗꯤ ꯑꯗꯨ ꯅꯠꯇꯦ, ꯁꯤꯗꯗꯤ ꯏꯪꯕ ꯀꯥꯟꯗ ꯄꯨꯔꯥ ꯍꯤꯇꯥꯔ ꯃꯊꯧ ꯇꯥꯔꯤꯕꯅꯤ꯫ ꯑꯗꯨꯛ ꯁꯥꯊꯤꯅ ꯏꯪꯉꯤꯕꯅꯤ꯫ ꯑꯗꯨꯅ ꯏꯪꯕ ꯍꯧꯈ꯭ꯔꯦ ꯁꯤꯗ꯫ ꯑꯁꯥꯕꯒꯤ ꯊꯕꯛ ꯂꯣꯏꯈ꯭ꯔꯦ꯫ ꯅꯨꯡꯊꯤꯜꯁꯤ ꯏꯁꯥꯔ ꯏꯁꯥꯔ ꯁꯥꯔꯤ꯫ ꯑꯗꯨ ꯈꯛꯇꯅꯤ꯫ ꯃꯗꯨ ꯑꯩ ꯀꯣꯃꯦꯟꯗꯤ ꯄꯥꯕ ꯉꯝꯗ꯭ꯔꯦꯀꯣ꯫ ꯀꯔꯤ ꯍꯥꯏꯗꯤ ꯑꯩ ꯁꯣꯝꯗ ꯁ꯭ꯇꯥꯔꯤꯡꯅꯤ ꯄꯥꯏꯔꯤꯁꯦ, ꯑꯗꯨ ꯃꯌꯥꯝ ꯎꯔꯤꯗꯨꯅꯤ꯫ ꯑꯗꯩꯗꯤ ꯒꯥꯔꯤ ꯍꯧꯖꯤꯛ ꯆꯦꯜꯂꯤꯁꯤ 80ꯒꯤ ꯃꯊꯛꯇꯅꯤ꯫ ꯃꯇꯦꯡꯕ ꯌꯧꯈ꯭ꯔꯗꯤ 100 ꯌꯧꯈ꯭ꯔꯅꯤ꯫ ꯃꯅꯤꯄꯨꯔꯅꯦ ꯃꯤ 40ꯕꯨ ꯂꯥꯛꯏꯅꯦ, ꯅꯦꯠ ꯂꯥꯡ ꯍꯥꯡꯈ꯭ꯔꯕ ꯖꯥꯠꯂꯥ ꯀꯩꯅꯣꯅꯦ? ꯀꯔꯤꯝꯇ ꯒ꯭ꯌꯥꯟ ꯑꯃ ꯇꯥꯗꯦ꯫ ꯀꯁꯥꯔ ꯂꯣꯝꯒꯤ ꯑꯣꯏꯔꯤꯕ꯭ꯔꯥ, ꯅꯍꯣꯏ ꯇ꯭ꯔꯤꯄꯨꯔꯥ ꯂꯣꯝꯒꯤ ꯑꯣꯏꯔꯤꯕ꯭ꯔꯥ, ꯕꯪꯒ꯭ꯂꯥꯗꯦꯁ ꯂꯣꯝꯒꯤ ꯑꯣꯏꯔꯤꯕ꯭ꯔꯥ, ꯃꯅꯤꯄꯨꯔ ꯂꯣꯝꯒꯤ ꯑꯣꯏꯔꯤꯕ꯭ꯔꯥ, ꯀꯔꯤꯝꯇ ꯒ꯭ꯌꯥꯟ ꯇꯥꯗ꯭ꯔꯦ꯫ ꯑꯗꯨꯗꯒꯤ ꯍꯧꯖꯤꯛ ꯄꯥꯎꯁꯨ ꯈꯔ ꯄꯤꯖꯔꯝꯒꯦ꯫ ꯖꯦꯅꯤꯟ, ꯃꯥꯗ꯭ꯔꯩꯗꯤ ꯑꯜ ꯇꯨꯕꯥꯁ, ꯃꯥꯗ꯭ꯔꯩꯗꯤ ꯁꯣꯝꯗꯅ ꯋꯦꯁ ꯕꯦꯡ꯫ ꯑꯁꯤꯗ ꯑꯩꯅ ꯚꯤꯗꯤꯑꯣ ꯑꯃꯁꯨ ꯊꯥꯖꯈꯤꯕꯅꯤ꯫ ꯑꯗꯨ ꯖꯦꯅꯤꯟ, ꯂꯦꯛ ꯖꯦꯅꯤꯟ, ꯖꯦꯅꯤꯟ ꯀꯔꯥ ꯍꯥꯏꯔꯤꯕ ꯃꯐꯝꯗꯨꯒꯤꯅꯤ, ꯔꯥꯐꯥꯒꯤꯁꯨ ꯌꯥꯎꯔꯤꯕꯅꯤ꯫ ꯑꯗꯨꯗ ꯃꯈꯣꯏ ꯃꯤ ꯑꯁꯤꯕ ꯀꯥꯏꯗ ꯈꯔ ꯄꯨꯊꯣꯛꯈꯤꯕꯗꯨ ꯎꯍꯧꯕ꯭ꯔꯥ? ꯑꯦꯝꯕꯨꯁ ꯇꯧꯈ꯭ꯔꯤꯕꯅꯤ꯫ ꯑꯗꯨ ꯑꯜ ꯀꯥꯁꯤꯝꯒ ꯃꯥꯗ꯭ꯔꯩꯗꯤ ꯍꯃꯥꯁꯀ ꯃꯥꯟꯅꯔꯦꯒ, ꯑꯗꯨ ꯑꯦꯝꯕꯨꯁ ꯇꯧꯈꯤꯕꯅꯤ꯫ ꯃꯈꯣꯏ ꯂꯥꯟꯃꯤ ꯌꯥꯝ ꯁꯥꯊꯤꯅ ꯁꯣꯛꯄꯒꯤ ꯄꯥꯎꯅꯤ꯫ ꯃꯗꯨ ꯑꯁꯤ ꯑꯔꯥꯛꯀꯤꯗꯤ ꯍꯧꯖꯤꯛꯐꯥꯎ ꯊꯣꯛꯂꯛꯇ꯭ꯔꯤ꯫ ꯃꯗꯨ ꯑꯩ ꯋꯥꯈꯜꯗ ꯍꯣꯔꯦꯟ ꯌꯧꯕꯗ ꯁꯣꯏꯗꯃꯛꯀꯤ ꯑꯁꯤꯕꯒꯤ ꯄꯥꯎꯁꯤ ꯊꯣꯛꯂꯛꯀꯅꯤ ꯍꯥꯏꯅ ꯈꯜꯂꯤ꯫ ꯅꯦꯠꯁꯤ ꯍꯥꯡꯉ ꯃꯥꯜꯂꯦ ꯃꯅꯤꯄꯨꯔꯁꯤꯗ ꯃꯤ 65 ꯂꯥꯛꯏꯁꯤ ꯔꯦꯀꯣꯔꯠꯅꯤ, ꯆꯍꯤ ꯊꯥ ꯑꯃꯒꯤ ꯃꯇꯨꯡꯗ꯫ ꯍꯥꯡꯉꯁꯨ ꯀꯔꯤ ꯍꯥꯏꯅꯤ, ꯀꯔꯤꯝꯇ ꯒ꯭ꯌꯥꯟ ꯇꯥꯗ꯭ꯔꯦ ꯇꯧꯔꯤꯁꯤ, ꯐꯤꯕꯝ ꯑꯃ ꯇꯥꯗ꯭ꯔꯕ꯫ ꯏꯇꯥꯎ ꯃꯌꯥꯝ, ꯑꯩ ꯒꯥꯔꯤ ꯊꯧꯔꯤ, ꯑꯦꯌꯥꯔꯄꯣꯔꯠ ꯆꯠꯂꯤꯕꯅꯤ, ꯆꯥꯏꯅꯤꯁ ꯅꯨꯄꯤ ꯑꯃ ꯂꯥꯛꯏ, ꯈꯪꯉꯤꯕ꯭ꯔꯥꯅꯦ? ꯑꯣꯅꯔꯅꯤ ꯃꯥꯁꯨ ꯀꯝꯄꯅꯤ ꯑꯃꯈꯛꯀꯤ ꯃꯣꯏ ꯆꯥꯏꯅꯥꯗ꯫ ꯑꯗꯨ ꯑꯩꯈꯣꯏ ꯀꯝꯄꯅꯤꯗ ꯚꯤꯖꯤꯠ ꯇꯧꯔꯛꯏꯕꯅꯤ ꯃꯥꯗꯨ꯫ ꯂꯧꯕ ꯆꯠꯂꯤꯕꯅꯤ ꯃꯥꯗꯨ ꯒꯥꯔꯤ ꯑꯇꯥꯡꯕꯗꯨ, ꯒꯥꯔꯤ ꯑꯇꯥꯡꯕꯗꯨꯁꯨ ꯑꯃꯨꯛꯀ ꯃꯤ ꯑꯃ ꯂꯥꯛꯏ ꯖꯤꯗꯥꯗꯩ꯫ ꯑꯗꯨ ꯗ꯭ꯔꯥꯏꯚꯔ ꯑꯃꯅ ꯂꯧꯕ ꯆꯠꯈ꯭ꯔꯦ꯫ ꯑꯗꯩꯗꯤ ꯑꯩꯅ ꯍꯧꯖꯤꯛ ꯑꯃ ꯒꯥꯔꯤ ꯃꯆꯥꯅꯤ ꯑꯩꯅ ꯄꯨꯔꯛꯏꯁꯤꯅꯕꯨ꯫ ꯒꯥꯔꯤ ꯃꯆꯥ ꯑꯣꯏꯔꯁꯨ ꯑꯍꯜꯕ 2024 ꯃꯣꯗꯦꯜꯅꯤ꯫ ꯑꯦꯛꯁꯟ ꯍꯥꯏꯔꯤꯕ ꯀꯥꯔꯗꯨꯅꯤ꯫ ꯑꯗꯨꯏꯗꯣ ꯑꯩ ꯄꯨꯗꯨꯅ ꯂꯥꯛꯏꯕꯅꯤ꯫ ꯑꯗꯨ ꯂꯧꯈꯠꯄ ꯆꯠꯀꯦ ꯍꯥꯏꯅ꯫ ꯑꯗꯨ ꯅꯦꯠ ꯂꯥꯡꯁꯤ ꯍꯥꯡꯉꯕ꯭ꯔꯥ ꯍꯥꯡꯗ꯭ꯔꯤꯕ꯭ꯔꯥ ꯑꯝꯇꯗꯤ ꯍꯥꯏꯕꯤꯔꯛꯎꯗꯅ꯫ ꯀꯣꯃꯦꯟꯗꯣ ꯄꯥꯎꯑꯣ, ꯀꯣꯃꯦꯟꯗꯣ ꯄꯥꯔꯔꯣꯏꯌꯦ, ꯀꯣꯃꯦꯟꯗꯨ ꯄꯥꯔꯔꯣꯏ꯫ ꯑꯖꯤꯖ ꯈꯥꯟ, ꯀꯣꯃꯦꯟꯗꯨ ꯄꯥꯔꯔꯣꯏ꯫ ꯀꯣꯃꯦꯟ ꯄꯥꯔꯗꯤ ꯑꯩ ꯑꯗꯨꯝ ꯎꯄꯨ ꯆꯜꯂꯦꯗꯅ꯫ ꯀꯣꯃꯦꯟ ꯄꯥꯔꯗꯤ ꯎꯄꯨ ꯆꯜꯂꯦ ꯍꯥꯏꯔꯤꯕ꯫ ꯎꯄꯨ ꯆꯜꯍꯟꯕ ꯌꯥꯕ꯭ꯔꯣ? ꯎꯄꯨ ꯆꯜꯍꯟꯅꯤꯡꯉꯕ꯭ꯔꯣ? ꯎꯄꯨ ꯆꯟꯅꯤꯡꯗꯔꯤꯌꯦ꯫ ꯀꯣꯃꯦꯟ ꯄꯥꯔꯨꯕꯒ ꯎꯄꯨ ꯆꯜꯈ꯭ꯔꯅꯤ꯫ ꯁꯤꯗ ꯑꯩꯈꯣꯏꯒꯤ ꯀꯁꯥꯔ ꯃꯅꯤꯄꯨꯔꯗ 40ꯀꯤ ꯁ꯭ꯄꯤꯗꯅ ꯑꯂꯣꯏꯕꯤꯗꯨ ꯅꯠꯇ꯭ꯔꯦ ꯁꯤꯗ, ꯏꯇꯥꯎꯁꯤꯡ꯫ ꯁꯤꯗ 120, 140ꯅꯤ ꯁ꯭ꯄꯤꯗ꯫ ꯅꯣꯔꯃꯦꯜ ꯁ꯭ꯄꯤꯗ 80ꯅꯤ ꯁꯤꯗ, ꯏꯇꯥꯎ꯫ ꯑꯗꯨꯅ ꯗ꯭ꯔꯥꯏꯚꯤꯡ ꯇꯥꯏꯝꯗ ꯑꯗꯨꯝ ꯋꯥ ꯉꯥꯡꯕ ꯁꯔꯥ ꯄꯥꯕ ꯌꯥꯗ꯭ꯔꯕ꯫ ꯑꯩꯈꯣꯏ ꯑꯗꯨꯗ 40, 60ꯗꯨꯅ ꯇꯥꯕꯁꯤꯗ ꯎ ꯂꯥꯎꯅ ꯍꯦꯛꯇ ꯄꯥꯏꯖꯜꯕꯤꯗꯨꯅꯕ꯫ ꯄꯥꯏꯖꯜꯕꯗ ꯑꯗꯨꯝ ꯇꯠꯇꯅ ꯆꯥꯏꯗꯅ ꯑꯗꯨꯝ ꯆꯪꯈ꯭ꯔꯕꯅꯦ ꯒꯥꯔꯤ ꯃꯈꯥꯗꯁꯨ꯫ ꯁꯥꯎꯗꯤ ꯑꯔꯕꯇ ꯑꯜꯂꯥꯅ ꯉꯥꯛꯄꯁꯨ ꯑꯣꯏꯁꯅꯨ, ꯗꯨꯁꯃꯟꯗ ꯐꯥꯎꯕ ꯑꯜꯂꯥ ꯑꯣꯏꯍꯟꯕꯤꯒꯅꯨ, ꯒꯥꯔꯤ ꯒꯨꯔꯥꯗ ꯁꯣꯏ ꯉꯥꯝꯕꯁꯦ꯫ ꯁꯥꯎꯗꯤ ꯑꯔꯕꯇ ꯑꯦꯛꯁꯤꯗꯦꯟꯅꯤ ꯍꯥꯏꯔꯗꯤ ꯈꯜꯂꯣ, ꯑꯦꯛꯁꯤꯗꯦꯟꯅꯤ ꯍꯥꯏꯅ ꯀꯅꯥꯒꯨꯝꯕꯅ ꯄꯥꯎ ꯇꯝꯂꯛꯑꯗꯤ ꯈꯜꯂꯣ, ꯑꯗꯨꯏ ꯃꯤꯗꯨ ꯂꯣꯏꯈ꯭ꯔꯦ ꯍꯥꯏꯅ꯫ ꯑꯁꯤ ꯁꯤꯒꯤ ꯀꯥꯅꯨꯟꯅꯤ꯫ ꯁꯤꯗ ꯑꯦꯛꯁꯤꯗꯦꯟ ꯇꯧꯔꯦ ꯍꯥꯏꯈ꯭ꯔꯗꯤ ꯍꯦꯛꯇ ꯈꯜꯕꯤꯔꯣ, ꯑꯗꯨꯏ ꯃꯤꯗꯨ ꯂꯣꯏꯈ꯭ꯔꯦ, ꯂꯩꯇ꯭ꯔꯦ ꯗꯨꯅꯤꯌꯥꯗ ꯍꯥꯏꯅ꯫ ꯂꯩꯔꯁꯨ ꯃꯥꯒꯤ ꯍꯤꯡꯕꯒꯤ ꯀꯨꯅꯣ ꯃꯛꯁꯠ ꯂꯩꯇ꯭ꯔꯕꯅꯦꯕ꯫ ꯇꯠꯈꯤꯕ, ꯇꯣꯏꯈꯤꯕ ꯑꯗꯨ ꯁꯔꯥ ꯅꯍꯣꯏ ꯗꯥꯏꯔꯦꯛ ꯎꯄꯨ ꯆꯜꯈꯤꯕ꯫ ꯒꯥꯔꯤ ꯑꯗꯨ ꯁꯤꯗ 120ꯒꯤ ꯁ꯭ꯄꯤꯗꯇ ꯊꯧꯔꯒ ꯑꯃꯗ ꯋꯥꯏꯔꯨꯔꯒ ꯍꯤꯡꯈꯤꯅꯤꯔꯣ? ꯑꯗꯨꯒꯤ ꯃꯊꯛꯇ ꯒꯥꯔꯤ ꯑꯇꯥꯡꯕ ꯑꯣꯏꯔꯗꯤ, ꯕꯦꯟꯠꯂꯤ, ꯔꯣꯜ ꯔꯣꯏꯁ, ꯑꯗꯨꯒꯨꯝꯕ ꯒꯥꯔꯤ ꯑꯇꯥꯡꯕ ꯑꯣꯏꯔꯗꯤ, ꯁꯦꯐꯇꯤ ꯂꯩꯕ ꯒꯥꯔꯤ ꯑꯣꯏꯔꯗꯤ ꯈꯖꯤꯛꯇꯪ ꯀꯩꯅꯣꯝ ꯌꯥꯏ꯫ ꯑꯗꯨꯒ ꯁꯤꯒꯨꯝꯕ ꯒꯥꯔꯤ ꯃꯆꯥꯁꯤꯗꯤ ꯊꯨꯞ ꯂꯥꯎꯅ ꯁꯨꯝ ꯈꯨꯕꯥꯛ ꯐꯨꯖꯜꯂꯤꯕꯒꯨꯝ ꯐꯨꯖꯜꯈꯤꯗꯧꯔꯤꯕꯅꯤ꯫ ꯁꯤꯗ ꯑꯩꯈꯣꯏꯅ ꯑꯦꯛꯁꯤꯗꯦꯟ ꯈꯔ ꯎꯏ ꯌꯥꯕ, ꯇ꯭ꯔꯦꯂꯔ ꯒꯥꯔꯤ ꯇ꯭ꯔꯛ ꯑꯆꯧꯕ ꯃꯔꯁꯤꯗꯤꯁꯀꯤ ꯄꯨꯔꯥ ꯊꯨꯞꯆꯜꯂꯤꯕꯅꯤ, ꯄꯨꯔꯥ꯫ ꯀꯅꯥꯅꯣ ꯁꯤ? ꯉꯥꯏꯈꯣ, ꯌꯥꯔꯔꯣꯏ, ꯌꯥꯔꯔꯣꯏ, ꯑꯃ ꯐꯣꯟ ꯇꯧꯁꯤꯜꯂꯛꯂꯦ, ꯉꯥꯏꯈꯣ ꯑꯝꯇ꯫